마게 보는마 따이네. ꯐꯖꯩ ꯐꯣꯟ ꯃꯁꯛ ꯐꯖꯩ ꯄꯩꯁꯥ ꯄꯤꯕ ꯂꯣꯏꯔꯕ ꯃꯇꯨꯡꯗ ꯐꯣꯟꯗꯣ ꯑꯩꯈꯣꯏꯅ ꯄꯥꯝꯕ ꯑꯣꯏꯗ꯭ꯔꯦ ꯑꯗꯨꯅ ꯑꯃ ꯑꯣꯏꯅ ꯑꯃꯨꯛ ꯂꯧꯔꯦ ꯁꯤꯅ ꯃꯃꯟꯕꯨꯗꯤ ꯈꯔ ꯍꯦꯜꯂꯦ ꯁꯤꯅ ꯈꯖꯤꯡ ꯂꯩꯒꯦꯅ ꯆꯪꯉꯦ ꯆꯅꯥ ꯑꯇꯣꯡꯕꯗꯣ ꯅꯠꯇ꯭ꯔꯣ ꯂꯧꯔꯒ ꯊꯣꯡꯅꯕꯗꯣ ꯊꯕꯤ ꯑꯃꯨꯛ ꯈꯔ ꯂꯧꯒꯦꯅ ꯇꯧꯔꯤ ꯃꯥꯏꯔꯦꯟ ꯑꯃꯨꯛ ꯈꯔ ꯂꯩꯒꯦꯅ ꯇꯧꯔꯤ ꯌꯥꯔꯦ ꯄꯅꯤꯄꯨꯔꯤ ꯆꯥꯅꯤꯡꯗꯦ ꯏꯃꯥ ꯁꯤꯗ ꯌꯦꯡꯉꯨꯁꯤ ꯑꯩꯈꯣꯏ ꯁ꯭ꯋꯥꯏꯒ ꯑꯩꯈꯣꯏ ꯃꯥꯒ ꯄꯅꯤꯄꯨꯔꯤ ꯆꯥꯅꯤꯡꯉꯦꯅ ꯑꯃꯨꯛ ꯇꯧ ꯂꯩꯔꯦ